Hello, welcome back. ꯉꯍꯥꯟ ꯗꯤꯋꯥꯂꯤ ꯑꯦꯟ ꯅꯤꯉꯣꯜ ꯆꯥꯛꯀꯧꯕꯒꯤ ꯒꯤꯐ ꯑꯦꯋꯦꯗꯣ ꯗꯦꯠ 30ꯗ ꯍꯥꯏꯗꯣꯛꯀꯅꯤ ꯍꯥꯏꯕꯗꯣ ꯑꯩꯈꯣꯏ ꯊꯕꯛ ꯈꯔ ꯆꯤꯟꯕ, ꯌꯥꯗꯕ ꯈꯔ ꯂꯩꯕꯅ ꯍꯥꯏꯗꯣꯛꯄ ꯉꯝꯍꯧꯗ꯭ꯔꯦ꯫ ꯑꯗꯨꯒꯤꯗꯃꯛꯇ ꯃꯌꯥꯝꯅ ꯉꯥꯛꯄꯤꯌꯨ꯫ ꯑꯗꯣ ꯉꯁꯤꯗꯤ ꯃꯌꯥꯝꯒꯤ ꯒꯤꯐ ꯑꯦꯋꯦꯗꯣ ꯍꯥꯏꯗꯣꯛꯑꯒꯦꯅ ꯂꯩꯔꯕꯅꯦ꯫ ꯑꯗꯣ ꯑꯩꯈꯣꯏ ꯂꯣꯇ꯭ꯔꯤꯗꯣ ꯇꯧꯕꯗꯣ ꯃꯤꯗꯣ ꯌꯥꯝꯕ, ꯀꯃꯦꯟꯗꯣ 326ꯃꯨꯛ ꯁꯨꯕ, ꯑꯗꯨꯗꯨꯅ ꯑꯩꯈꯣꯏ ꯂꯣꯇ꯭ꯔꯤꯗꯣ ꯇꯧꯖꯔꯔꯣꯏꯒꯦ, ꯀꯃꯦꯟ ꯄꯤꯀꯔꯗ ꯑꯣꯏꯅ ꯇꯧꯔꯒꯦ꯫ ꯑꯗꯨꯒ ꯔꯦꯟꯗꯝ ꯀꯃꯦꯟ ꯄꯤꯀꯔꯗ ꯇꯧꯔꯒ ꯑꯩꯈꯣꯏꯒꯤ ꯋꯤꯟꯅꯔ ꯑꯅꯤꯗꯣ ꯈꯜꯂꯁꯦ꯫ ꯃꯌꯥꯝꯅ ꯑꯩꯕꯨ ꯅꯨꯡꯁꯤꯕꯤꯗꯨꯅ ꯁꯞꯄꯣꯔꯠ ꯇꯧꯕꯤꯕ ꯑꯁꯨꯛꯀꯤ ꯃꯇꯤꯛ ꯅꯨꯡꯉꯥꯏ꯫ ꯑꯩꯈꯣꯏꯒꯤ ꯒꯤꯐ ꯑꯦꯋꯦꯒꯤ ꯀꯃꯦꯟꯁꯦ 326ꯅꯦꯕ ꯁꯨꯔꯤꯁꯦ꯫ ꯑꯗꯨꯗꯨꯅ 326ꯁꯤꯃꯛ ꯂꯣꯏꯅ ꯋꯤꯟꯅꯔ ꯑꯣꯏꯌꯣ ꯍꯥꯏꯕꯗꯤ ꯌꯥꯗꯕꯅꯤꯅ, ꯑꯅꯤꯈꯛꯇꯪꯗꯤ ꯑꯣꯏꯈ꯭ꯔꯅꯤ꯫ ꯑꯗꯨ ꯃꯌꯥꯝꯗ ꯅꯨꯡꯉꯥꯏꯇꯕ ꯇꯧꯕꯤꯒꯅꯣ꯫ ꯃꯊꯪꯒꯤ ꯒꯤꯐ ꯑꯦꯋꯦ ꯐꯖ ꯐꯖꯕ ꯃꯌꯥꯝ ꯇꯧꯔꯛꯈꯤꯅꯤ꯫ ꯑꯗꯨꯒ ꯍꯟꯗꯛ ꯋꯤꯟꯅꯔ ꯑꯣꯏꯍꯧꯗꯕ ꯃꯌꯥꯝ ꯃꯊꯪꯗ ꯋꯤꯟꯅꯔ ꯑꯣꯏꯕꯤꯌꯨ ꯍꯥꯏꯅ ꯍꯥꯏꯖꯒꯦ꯫ ꯑꯗꯨꯅ ꯑꯩꯈꯣꯏ ꯍꯧꯖꯤꯛ ꯌꯨꯇ꯭ꯌꯨꯕꯇ ꯆꯪꯉꯁꯦ꯫ ꯂꯥꯏꯕ꯭ꯔꯦꯔꯤꯗ ꯆꯪꯉꯒ, ꯌꯣꯔ ꯚꯤꯗꯤꯑꯣꯁꯇ ꯆꯪꯉꯒ, ꯒꯤꯐ ꯑꯦꯋꯦꯒꯤ ꯚꯤꯗꯤꯑꯣꯁꯦ ꯀꯣꯄꯤ, ꯂꯤꯡꯁꯦ ꯀꯣꯄꯤ ꯇꯧꯁꯜꯂꯁꯦ꯫ ꯑꯗꯨꯗꯨꯒ ꯀ꯭ꯔꯣꯝꯗ ꯑꯃꯨꯛ ꯆꯪꯉꯒ ꯌꯨꯇ꯭ꯌꯨꯕ ꯀꯃꯦꯟ ꯄꯤꯀꯔꯁꯤꯗ ꯉꯁꯥꯏꯒꯤ ꯂꯤꯡꯗꯣ ꯍꯥꯞꯆꯤꯟꯕꯤꯔꯁꯦ꯫ ꯑꯗꯨꯗꯨꯒ ꯐꯤꯜꯇꯔ ꯗꯨꯄ꯭ꯂꯤꯀꯦꯠ ꯌꯨꯖꯔꯁꯦ ꯇꯤꯛ ꯇꯧꯁꯜꯂꯒ, ꯏꯟꯀ꯭ꯂꯨꯗ ꯔꯤꯄ꯭ꯂꯥꯏꯁ ꯇꯨ ꯀꯃꯦꯟꯁꯨ ꯇꯤꯛ ꯇꯧꯁꯟꯕꯤꯔꯁꯦ꯫ 6 + 1 = 7 ꯅꯝꯕꯤꯔꯁꯦ꯫ ꯑꯗꯨꯒꯗꯤ ꯒꯦꯠ ꯌꯨꯇ꯭ꯌꯨꯕ ꯀꯃꯦꯟꯁꯦ, ꯀꯃꯦꯟ ꯀꯌꯥ ꯁꯨꯒꯦ ꯍꯥꯏꯕꯗꯨ ꯈꯪꯅꯕꯅꯦ, ꯌꯦꯡꯃꯤꯟꯅꯔꯁꯦ꯫ ꯑꯣ, 326 ꯀꯃꯦꯟ ꯁꯨꯏꯌꯦ꯫ ꯀꯃꯦꯟ ꯌꯥꯝ ꯇꯧꯕꯤꯔꯦ, ꯄꯥꯔꯇꯤꯁꯤꯄꯦꯠ ꯌꯥꯝ ꯇꯧꯕꯤ, ꯚꯦꯔꯤ thank you. ꯑꯗꯨ ꯑꯣꯏꯇꯥꯔꯗꯤ ꯒꯤꯐ ꯑꯦꯋꯦꯒꯤ ꯋꯤꯟꯅꯔꯁꯦ ꯑꯃꯨꯛ ꯈꯜꯂꯁꯦ꯫ ꯐꯥꯔꯁ ꯋꯤꯟꯅꯔꯁꯦ ꯁꯤꯗ Start Raffle and Pick Random Winnerꯁꯤꯗ ꯁ꯭ꯇꯥꯔꯠꯇ ꯅꯝꯁꯤꯜꯂꯁꯦ꯫ ꯀꯅꯥꯅ ꯐꯥꯔꯁ ꯇꯥꯒꯦ ꯍꯥꯏꯕꯗꯨ ꯌꯦꯡꯃꯤꯟꯅꯔꯁꯦ꯫ BK fitness ꯍꯥꯏꯌꯦ ꯃꯥꯒꯤ ꯌꯨꯇ꯭ꯌꯨꯕ ꯃꯃꯤꯡꯁꯦ꯫ ꯃꯥꯅ ꯀꯃꯦꯟ ꯇꯧꯕꯤꯔꯛꯄꯁꯦ, "ꯐꯨꯜ ꯁꯞꯄꯣꯔꯠ ꯕ꯭ꯔꯣ" ꯍꯥꯏ꯫ ꯃꯥꯅ ꯐꯥꯔꯁ ꯇꯥꯔꯦ꯫ ꯑꯗꯨ ꯁꯦꯀꯦꯟ ꯋꯤꯟꯅꯔ ꯑꯃꯨꯛ ꯌꯦꯡꯉꯁꯦ꯫ ꯄꯤꯛ ꯑꯅꯥꯗꯔ ꯀꯃꯦꯟꯁꯤꯗ ꯑꯃꯨꯛ ꯅꯝꯁꯤꯜꯂꯁꯦ꯫ ꯁꯦꯀꯦꯟꯁꯤꯅ ꯁꯄꯅꯥ ꯁꯥꯍꯅꯤ ꯍꯥꯏ꯫ ꯃꯥꯏ ꯀꯃꯦꯟꯗ ꯇꯧꯔꯝꯃꯤꯁꯦ "ꯂꯥꯏꯛ" ꯑꯅ ꯍꯥꯏꯕꯅꯦ꯫ ꯍꯧꯖꯤꯛꯀꯤ ꯋꯤꯟꯅꯔ ꯑꯣꯏꯕꯤꯈ꯭ꯔꯕ ꯑꯅꯤꯅ ꯑꯩꯒꯤ ꯋꯥꯆꯞꯇ ꯇꯦꯛꯁ ꯇꯧꯁꯟꯕꯤꯔꯛꯑꯣ꯫ ꯑꯗꯨꯅ ꯑꯩꯈꯣꯏꯒꯤ ꯒꯤꯐ ꯑꯦꯋꯦꯒꯤ ꯀꯃꯦꯟ ꯄꯤꯀꯔꯗ ꯑꯩꯈꯣꯏꯒꯤ ꯋꯤꯟꯅꯔ ꯑꯣꯏꯔꯕ ꯑꯅꯤꯗꯣ ꯑꯩꯒꯤ ꯋꯥꯆꯞꯀꯤ ꯅꯝꯕꯔꯗꯣ ꯀꯃꯦꯟꯗꯁꯨ ꯄꯤꯟ ꯇꯧꯔꯝꯒꯦ, ꯑꯗꯨꯒ ꯗꯦꯁꯀ꯭ꯔꯤꯞꯁꯟꯗꯁꯨ ꯍꯥꯞꯄꯝꯒꯦ꯫ ꯑꯗꯣ ꯑꯩꯅ ꯍꯧꯖꯤꯛ ꯚꯤꯗꯤꯑꯣ ꯊꯥꯒꯠꯀꯗꯧꯔꯤꯕ ꯃꯇꯨꯡꯁꯤꯗ ꯑꯩꯈꯣꯏꯒꯤ 24 ꯑꯋꯥꯔꯁ ꯐꯥꯎꯀꯤ ꯃꯅꯨꯡꯗ ꯋꯥꯆꯞꯇ ꯃꯦꯁꯦꯖ ꯊꯥꯖꯤꯟꯕꯤꯔꯛꯑꯣ꯫ ꯀꯔꯤꯒꯨꯝꯕ 24 ꯑꯋꯥꯔꯁꯀꯤ ꯃꯅꯨꯡꯗ ꯃꯦꯁꯦꯖ ꯊꯥꯖꯤꯟꯕꯤꯔꯛꯇ꯭ꯔꯒꯗꯤ ꯑꯩꯈꯣꯏ ꯋꯤꯟꯅꯔꯁꯦ ꯑꯇꯣꯞꯄ ꯑꯃꯃꯨꯛ ꯁꯤꯟꯒꯗꯣꯔꯤꯕꯅꯦ꯫ ꯑꯗꯨꯅ 24 ꯑꯋꯥꯔꯁ ꯐꯥꯎꯀꯤ ꯃꯅꯨꯡꯗ ꯋꯤꯟꯅꯔ ꯑꯣꯏꯕ ꯑꯅꯤꯅ ꯃꯦꯁꯦꯖ ꯊꯥꯖꯤꯟꯕꯤꯔꯛꯑꯣ, ꯑꯗꯨꯒ ꯑꯩꯈꯣꯏ ꯄ꯭ꯔꯥꯏꯖꯇꯣ ꯄꯤꯊꯣꯛꯅꯕ ꯇꯧꯖꯒꯦ꯫ ꯋꯤꯟꯅꯔ ꯑꯣꯏꯍꯧꯗꯕ ꯃꯌꯥꯝꯗꯣ ꯃꯊꯪꯒꯤ ꯒꯤꯐ ꯑꯦꯋꯦ ꯐꯖ ꯐꯖꯕ ꯄ꯭ꯔꯥꯏꯖ ꯃꯌꯥꯝ ꯂꯩꯔꯤ, ꯃꯊꯪꯗ ꯇꯧꯔꯛꯀꯗꯕ ꯒꯤꯐ ꯑꯦꯋꯦ ꯃꯌꯥꯝ ꯂꯩꯔꯤ, ꯃꯗꯨꯗ ꯇ꯭ꯔꯥꯏ ꯇꯧꯕꯤꯌꯣ꯫ ꯍꯟꯗꯛ ꯐꯥꯎꯍꯧꯗ꯭ꯔꯦꯅ ꯅꯤꯡꯍꯟꯅꯕ ꯇꯧꯕꯤꯒꯅꯣ꯫ ꯃꯊꯪꯒꯤ ꯒꯤꯐ ꯑꯦꯋꯦꯒꯤ ꯈꯪꯅꯕ, ꯃꯊꯪ ꯒꯤꯐ ꯑꯦꯋꯦ ꯇꯧꯋꯦ ꯍꯥꯏꯕ ꯈꯪꯅꯕ ꯕꯌꯥ ꯐꯟꯇꯦꯝ ꯍꯥꯏꯔꯤꯕ ꯆꯦꯅꯦꯜ ꯑꯁꯤꯗ ꯁꯕꯁꯀ꯭ꯔꯥꯏꯕ ꯇꯧꯁꯟꯕꯤꯔꯝꯃꯣ, ꯑꯗꯨꯒ ꯕꯦꯜ ꯑꯥꯏꯀꯣꯟ ꯅꯝꯃꯝꯃꯣ, ꯚꯤꯗꯤꯑꯣ ꯑꯅꯧꯕ ꯊꯥꯒꯠꯂꯛꯄ ꯑꯞꯗꯦꯠ ꯂꯥꯛꯄꯁꯤꯡꯗ ꯈꯪꯅꯕ꯫ ꯑꯗꯣ ꯉꯁꯤꯒꯤꯗꯤ ꯃꯇꯥꯡ ꯁ꯭ꯋꯥꯏꯗ ꯚꯤꯗꯤꯑꯣ ꯑꯁꯤ ꯂꯣꯏꯁꯤꯜꯂꯒꯦ, ꯑꯗꯨꯒ ꯃꯊꯪꯒꯤ ꯚꯤꯗꯤꯑꯣ ꯅꯨꯡꯉꯥꯏ ꯅꯨꯡꯉꯥꯏꯕꯗ ꯑꯃꯨꯛ ꯊꯦꯡꯅꯔꯁꯤ꯫